ꯃꯌꯥꯝꯕꯨ ꯑꯍꯥꯟꯕꯃꯛꯇꯗ ꯏꯀꯣꯛ ꯅꯣꯟꯅ ꯇꯔꯥꯝꯅ ꯑꯣꯛꯆꯔꯤ꯫ ꯃꯇꯝ ꯀꯨꯏꯔꯕꯒꯤ ꯇꯨꯡꯗ ꯉꯁꯤ ꯃꯤꯌꯥꯝꯒꯤꯗꯃꯛ ꯄꯨꯔꯒ ꯂꯥꯛꯆꯔꯤ ꯑꯩꯈꯣꯏꯅ ꯍꯥꯟꯅ ꯊꯥꯖꯔꯝꯕ ꯋꯥꯔꯤꯗ ꯃꯤꯡꯊꯣꯜ ꯑꯃꯅ 10ꯁꯨꯕ ꯇꯥꯡꯀꯛ꯫ ꯉꯁꯤꯒꯤ 10ꯁꯨꯕ ꯇꯥꯡꯀꯛ ꯑꯁꯤ ꯇꯥꯕꯤꯔꯒ ꯋꯥꯔꯤꯁꯤꯅ ꯀꯔꯤ ꯍꯥꯏꯔꯤꯕ, ꯀꯔꯤ ꯑꯣꯏꯔꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯇꯥꯔꯒ ꯑꯃꯨꯛ ꯈꯪꯃꯤꯟꯅꯔꯁꯤ꯫ ꯍꯧꯖꯤꯛ ꯇꯥꯕꯤꯔꯁꯤ ꯑꯩꯈꯣꯏꯅ ꯊꯥꯖꯔꯝꯕ ꯋꯥꯔꯤꯗ ꯃꯤꯡꯊꯣꯜ ꯑꯃꯅ 10ꯁꯨꯕ ꯇꯥꯡꯀꯛ꯫ ꯋꯥꯔꯤ ꯑꯁꯤꯒꯤ ꯃꯃꯥꯡꯒꯤ ꯇꯥꯡꯀꯛ ꯈꯔꯕꯨ ꯅꯤꯡꯁꯤꯡꯖꯔꯕꯗ, ꯔꯣꯖꯤ ꯑꯃꯗꯤ ꯖꯣꯇꯤꯟ ꯃꯃꯥꯟꯅꯕ ꯄ꯭ꯔꯦꯝꯒꯤ ꯃꯇꯦꯡꯗꯒꯤ ꯃꯈꯣꯏ ꯑꯅꯤ ꯈꯪꯅꯈꯤ, ꯅꯨꯡꯁꯤꯅꯈꯤ꯫ ꯔꯣꯖꯤꯒꯤ ꯌꯨꯝꯗ ꯅꯨꯡꯇꯤ ꯅꯨꯃꯤꯠ ꯈꯨꯗꯤꯡꯒꯤ ꯖꯣꯇꯤꯟ ꯇꯨꯏꯁꯟ ꯇꯧꯕ ꯂꯥꯛꯈꯤ꯫ ꯇꯨꯏꯁꯟ ꯑꯗꯨꯁꯨ ꯃꯃꯥꯟꯅꯕ ꯄ꯭ꯔꯦꯝꯅ ꯍꯥꯟꯅ ꯇꯧꯔꯝꯕꯅꯤ꯫ ꯃꯥꯅ ꯂꯦꯞꯈꯤꯕꯗꯒꯤ ꯀꯣꯟꯅꯊꯪꯗ ꯖꯣꯇꯤꯟꯗ ꯑꯃꯨꯛ ꯇꯧ ꯍꯥꯏꯗꯨꯅ ꯇꯧꯍꯜꯂꯦ꯫ ꯑꯗꯨꯒ ꯃꯈꯣꯏ ꯑꯅꯤ ꯈꯪꯅꯕ ꯅꯨꯡꯁꯤꯅꯕ ꯑꯁꯨꯝ ꯍꯧꯔꯛꯈꯤ꯫ ꯑꯍꯥꯟꯕ ꯈꯪꯅꯕ ꯃꯇꯝꯗꯗꯤ ꯃꯈꯣꯏ ꯑꯅꯤꯒꯤ ꯃꯔꯤꯕꯨ ꯔꯣꯖꯤꯒꯤ ꯃꯃꯥꯅ ꯈꯪꯈꯤꯗꯦ꯫ ꯑꯗꯨꯅ ꯋꯥ ꯑꯃꯠꯇ ꯐꯥꯎꯕ ꯍꯥꯏꯈꯤꯗꯦ꯫ ꯃꯇꯝ ꯀꯨꯏꯅ ꯇꯨꯏꯁꯟ ꯇꯧꯔꯛꯂꯕ ꯑꯃꯗꯤ ꯃꯈꯣꯏ ꯑꯅꯤꯒꯤ ꯃꯔꯤꯕꯨ ꯃꯃꯥꯅ ꯈꯪꯂꯛꯄꯗꯒꯤ ꯔꯣꯖꯤꯕꯨ ꯉꯥꯡꯕ ꯆꯩꯕ ꯀꯌꯥ ꯑꯃ ꯑꯗꯨꯝ ꯍꯧꯔꯛꯑꯦ꯫ ꯑꯗꯨꯕꯨ ꯈꯪꯅꯕ ꯅꯨꯡꯁꯤꯅꯕ ꯅꯨꯄꯥ ꯀꯧꯔꯤꯕꯅꯤꯅ ꯔꯣꯖꯤ ꯖꯣꯇꯤꯟꯒꯤ ꯋꯥꯈꯜꯕꯨ ꯀꯥꯎꯕ ꯉꯝꯈꯤꯗꯦ, ꯊꯥꯗꯣꯛꯄꯁꯨ ꯉꯝꯈꯤꯗꯦ꯫ ꯑꯗꯨꯕꯨ ꯇꯣꯏꯅ ꯉꯥꯡꯂꯛꯄ, ꯇꯣꯏꯅ ꯆꯩꯕ ꯀꯌꯥ ꯑꯃ ꯇꯧꯕꯗꯒꯤ ꯔꯣꯖꯤ ꯋꯥꯈꯜ ꯍꯣꯡꯂꯛꯈꯤ꯫ ꯇꯞꯅ ꯇꯞꯅ ꯖꯣꯇꯤꯟꯗꯒꯤ ꯂꯥꯞꯊꯣꯛꯅꯕ ꯇꯧꯔꯛꯈꯤ꯫ ꯃꯇꯝ ꯑꯁꯤꯗ ꯖꯣꯇꯤꯟ ꯀꯩꯗꯧꯅꯨꯡꯗ ꯌꯥꯈꯤꯗꯦ ꯑꯃꯗꯤ ꯃꯈꯣꯏꯗ ꯇꯨꯏꯁꯟ ꯇꯧꯕ ꯂꯥꯛꯄ ꯐꯥꯎꯕ ꯃꯃꯥꯅ ꯉꯥꯡꯕꯗꯒꯤ ꯍꯧꯖꯤꯛꯇꯤ ꯖꯣꯇꯤꯟ ꯇꯨꯏꯁꯟ ꯇꯧꯕ ꯇꯣꯛꯈ꯭ꯔꯦ꯫ ꯃꯁꯤꯒꯤ ꯃꯇꯨꯡꯗꯒꯤ ꯃꯈꯣꯏ ꯑꯅꯤ ꯋꯥꯔꯤ ꯁꯥꯟꯅꯕ, ꯄꯥꯎ ꯐꯥꯎꯅꯕꯗꯤ ꯏꯐꯪ ꯐꯪꯈꯤꯗꯦ꯫ ꯑꯗꯨꯕꯨ ꯅꯣꯡꯃꯒꯤ ꯅꯨꯃꯤꯠ ꯑꯃꯗ ꯑꯃꯨꯛꯇꯪ ꯋꯥꯔꯤ ꯁꯥꯟꯅꯁꯤ ꯍꯥꯏꯗꯨꯅ ꯖꯣꯇꯤꯟ ꯑꯃꯗꯤ ꯔꯣꯖꯤ ꯃꯈꯣꯏ ꯑꯅꯤ ꯎꯅꯈꯤ꯫ ꯎꯅꯕ ꯅꯨꯃꯤꯠꯇ ꯖꯣꯇꯤꯟꯅ ꯃꯥꯕꯨ ꯊꯃꯣꯏ ꯁꯦꯡꯅ ꯅꯨꯡꯁꯤꯕꯅꯤꯅ ꯃꯉꯣꯟꯗꯒꯤ ꯂꯥꯞꯊꯣꯛꯇꯅꯕ, ꯋꯥꯈꯜ ꯍꯣꯡꯗꯅꯕ ꯍꯥꯏꯗꯨꯅ ꯋꯥ ꯀꯌꯥ ꯑꯃ ꯍꯥꯏꯖꯩ꯫ ꯔꯣꯖꯤꯁꯨ ꯃꯥꯒ ꯎꯅꯔꯤꯉꯩ ꯂꯣꯏꯅ ꯌꯥꯔꯝꯃꯤ꯫ ꯅꯨꯃꯤꯠꯁꯤꯗ ꯃꯈꯣꯏ ꯑꯅꯤ ꯊꯃꯣꯏ ꯊꯃꯣꯏꯁꯨ ꯄꯤꯅꯈꯤ꯫ ꯅꯨꯃꯤꯠꯁꯤꯒꯤ ꯃꯇꯨꯡꯗꯒꯤ ꯅꯨꯡꯇꯤ ꯅꯨꯃꯤꯠ ꯈꯨꯗꯤꯡꯒꯤ ꯉꯥꯡꯕ ꯆꯩꯕ ꯀꯌꯥ ꯑꯃ ꯔꯣꯖꯤꯒꯤ ꯃꯃꯥꯅ ꯂꯦꯞꯇꯕꯗꯒꯤ ꯉꯁꯤꯗꯤ ꯔꯣꯖꯤ, ꯖꯣꯇꯤꯟ ꯃꯈꯣꯏ ꯑꯅꯤ ꯀꯥꯏꯅꯈꯤ꯫ ꯑꯁꯨꯝꯅ ꯀꯥꯏꯅꯈꯤꯕꯗꯒꯤ ꯖꯣꯇꯤꯟ ꯌꯥꯝꯅ ꯋꯥꯈꯤ꯫ ꯃꯃꯥꯟꯅꯕ ꯄ꯭ꯔꯦꯝꯗ ꯋꯥꯔꯤ ꯀꯌꯥ ꯑꯃ ꯇꯝꯈꯤ꯫ ꯃꯥꯒꯤ ꯅꯨꯡꯉꯥꯏꯇꯕ, ꯑꯋꯥꯕ ꯋꯥꯔꯤ ꯀꯌꯥ ꯑꯃꯕꯨ ꯄ꯭ꯔꯦꯝꯗ ꯂꯤꯔ ꯂꯤꯔꯒ ꯃꯍꯥꯛ ꯃꯆꯤ ꯃꯆꯤ ꯈꯨꯗꯤꯡꯗ ꯑꯗꯨꯝ ꯃꯪꯈꯤ, ꯎꯪꯈꯤ꯫ ꯃꯇꯝ ꯈꯔꯒꯤ ꯇꯨꯡꯗ ꯃꯃꯥꯅ ꯌꯥꯕꯒꯤ ꯃꯇꯨꯡ ꯏꯟꯅ ꯔꯣꯖꯤ ꯃꯃꯥꯅꯁꯨ ꯌꯥꯕ ꯄꯩꯁꯥ ꯈꯔ ꯄꯥꯏꯕ ꯅꯨꯄꯥ ꯃꯆꯥ ꯑꯃ ꯔꯣꯖꯤꯒ ꯃꯈꯣꯏ ꯑꯅꯤ ꯈꯪꯅꯈꯤ꯫ ꯅꯨꯄꯥ ꯑꯗꯨꯒꯤ ꯃꯃꯤꯡ ꯁꯩꯇꯝ ꯀꯧꯏ꯫ ꯁꯩꯇꯝꯁꯨ ꯔꯣꯖꯤꯒꯤ ꯃꯃꯥꯅ ꯄꯨꯟꯅ ꯌꯥꯔꯕꯅꯤꯅ ꯃꯍꯥꯛꯅ ꯍꯥꯏꯕ ꯈꯨꯗꯤꯡꯃꯛ ꯔꯣꯖꯤꯅ ꯄꯨꯟꯅ ꯌꯥꯈꯤ꯫ ꯑꯁꯨꯝꯅ ꯃꯃꯥ ꯑꯃꯗꯤ ꯃꯆꯥꯅꯨꯄꯤꯅ ꯂꯣꯏꯅ ꯌꯥꯕ ꯀꯌꯥ ꯑꯃ ꯇꯧꯕꯗꯒꯤ ꯁꯩꯇꯝ ꯅꯥꯄꯜ ꯀꯥꯈꯤ꯫ ꯀꯣꯟꯅꯊꯪꯗ ꯑꯃꯨꯛ ꯃꯍꯥꯛꯅ ꯔꯣꯖꯤꯒꯤ ꯊꯃꯣꯏꯕꯨ ꯈꯨꯗꯨꯝ ꯆꯟꯈꯤ꯫ ꯈꯨꯗꯨꯝ ꯆꯟꯈꯤꯕꯗꯒꯤ ꯃꯍꯥꯛ ꯉꯁꯤꯗꯤ ꯔꯣꯖꯤꯒꯤ ꯅꯨꯡꯁꯤꯕꯗꯒꯤ ꯇꯞꯅ ꯇꯞꯅ ꯂꯥꯞꯊꯣꯛꯄ ꯍꯧꯔꯛꯈꯤ꯫ ꯃꯥꯅ ꯍꯣꯡꯂꯛꯂꯤꯕ ꯈꯨꯗꯤꯡꯃꯛ ꯔꯣꯖꯤꯗꯤ ꯂꯣꯏꯅ ꯈꯪꯏ꯫ ꯑꯗꯨꯝꯅ ꯇꯧꯗꯅꯕ, ꯃꯉꯣꯟꯗꯒꯤ ꯂꯥꯞꯊꯣꯛꯇꯅꯕ ꯍꯥꯏꯗꯨꯅ ꯋꯥ ꯀꯌꯥ ꯑꯃ ꯍꯥꯏꯖꯩ꯫ ꯑꯗꯨꯕꯨ ꯁꯩꯇꯝꯁꯨ ꯌꯥꯝꯅ ꯁꯤꯡꯕ ꯅꯨꯄꯥꯅꯤ꯫ ꯔꯣꯖꯤꯒꯤ ꯃꯥꯡꯗꯕꯨꯗꯤ ꯀꯩꯁꯨꯝ ꯇꯧꯗꯕ, ꯃꯤꯠ ꯉꯥꯎꯗꯕ, ꯑꯇꯣꯞꯄ ꯅꯨꯄꯤ ꯀꯣꯏꯗꯕ ꯀꯌꯥ ꯑꯃꯗꯤ ꯑꯗꯨꯝ ꯁꯥꯔꯝꯃꯤ꯫ ꯀꯔꯤꯒꯨꯝꯕ ꯀꯥꯟꯗꯁꯨ ꯔꯣꯖꯤꯅ ꯃꯉꯣꯟꯗ ꯉꯥꯡꯕ ꯆꯩꯕ ꯀꯌꯥ ꯑꯃ ꯇꯧꯔꯛꯄꯗ ꯁꯩꯇꯝꯅ ꯍꯟꯗꯨꯅ ꯔꯣꯖꯤꯗ ꯉꯥꯡꯂꯝꯃꯤ, ꯆꯩꯔꯝꯃꯤ꯫ "ꯅꯪꯅ ꯍꯟꯗꯨꯅ ꯑꯩꯉꯣꯟꯗ ꯏꯔꯥꯟ ꯁꯤꯕꯅꯤ, ꯑꯩꯉꯣꯟꯗꯒꯤ ꯂꯥꯞꯊꯣꯛꯅꯕ ꯇꯧꯕꯅꯤ" ꯍꯥꯏꯗꯨꯅ ꯔꯣꯖꯤꯗ ꯉꯥꯡꯉꯤ꯫ ꯑꯃꯨꯛꯁꯨ ꯊꯥꯖꯕ ꯋꯥ ꯀꯌꯥ ꯑꯃ ꯍꯥꯏꯔꯒ ꯔꯣꯖꯤꯕꯨ ꯍꯔꯥꯎꯍꯜꯂꯦ꯫ ꯑꯁꯨꯝꯅ ꯁꯩꯇꯝ ꯑꯃꯗꯤ ꯔꯣꯖꯤ ꯅꯣꯡꯃ ꯅꯨꯃꯤꯠ ꯑꯃꯗ ꯋꯥꯔꯤ ꯁꯥꯟꯅꯁꯦ ꯍꯥꯏꯗꯨꯅ ꯃꯇꯝ ꯊꯥꯅꯔꯤꯉꯩ, ꯁꯩꯇꯝꯅ ꯃꯃꯥꯡꯗ ꯅꯣꯡꯃ ꯔꯣꯖꯤꯗꯒꯤ ꯖꯣꯇꯤꯟꯒꯤ ꯅꯝꯕꯔ ꯂꯧꯈꯤ꯫ ꯍꯟꯗꯛꯇꯤ ꯇꯥꯟ ꯆꯞ ꯆꯥꯔꯦ ꯍꯥꯏꯕꯒꯤ ꯃꯇꯥꯒꯨꯝ ꯍꯧꯖꯤꯛꯇꯤ ꯁꯩꯇꯝꯅ ꯖꯣꯇꯤꯟꯒꯤ ꯅꯝꯕꯔꯗ ꯐꯣꯟ ꯇꯧꯕ ꯍꯧꯔꯝꯃꯤ꯫ ꯖꯣꯇꯤꯟꯁꯨ ꯁꯩꯇꯝꯒꯤ ꯅꯝꯕꯔ ꯑꯗꯨ ꯀꯅꯥꯅꯣ ꯈꯪꯗꯕꯅ ꯐꯣꯟ ꯄꯥꯏꯈꯠꯂꯕꯁꯨ ꯃꯍꯥꯛ ꯋꯥ ꯀꯌꯥ ꯉꯥꯡꯈꯤꯗꯦ꯫ ꯀꯣꯟꯅꯊꯪꯗ ꯁꯩꯇꯝꯅ ꯃꯍꯥꯛꯅꯤ ꯍꯥꯏꯔꯛꯄꯗꯒꯤ ꯖꯣꯇꯤꯟ ꯇꯞꯅ ꯈꯨꯝꯃꯤ꯫ ꯖꯣꯇꯤꯟꯁꯨ ꯍꯥꯟꯅꯅ ꯔꯣꯖꯤ ꯑꯃꯗꯤ ꯁꯩꯇꯝꯒꯤ ꯃꯔꯝꯗ ꯄꯥꯎ ꯀꯌꯥ ꯑꯃ ꯇꯥꯈ꯭ꯔꯕꯅꯤ, ꯈꯪꯈ꯭ꯔꯕꯅꯤ꯫ ꯃꯗꯨ ꯈꯪꯕꯅ ꯃꯔꯝ ꯑꯣꯏꯔꯒ ꯃꯍꯥꯛ ꯁꯩꯇꯝꯗ ꯋꯥ ꯀꯌꯥ ꯍꯥꯏꯔꯝꯗꯦ꯫ ꯁꯩꯇꯝꯅ ꯍꯟꯗꯨꯅ ꯔꯣꯖꯤꯒꯤ ꯃꯔꯝꯗ ꯋꯥꯔꯤ ꯀꯌꯥ ꯑꯃ ꯖꯣꯇꯤꯟꯗ ꯁꯥꯕ ꯍꯧꯔꯛꯈꯤ꯫ ꯖꯣꯇꯤꯟ ꯑꯍꯥꯟꯕ ꯃꯇꯝꯗꯗꯤ ꯁꯩꯇꯝꯅ ꯃꯉꯣꯟꯗ ꯋꯥꯔꯤ ꯀꯌꯥ ꯑꯃ ꯁꯥꯕꯗ ꯊꯣꯏꯅ ꯍꯦꯟꯅ ꯈꯜꯂꯨꯗꯦ꯫ ꯑꯗꯨꯕꯨ ꯀꯣꯟꯅꯊꯪꯗ ꯁꯩꯇꯝꯅ, "ꯔꯣꯖꯤ ꯍꯧꯖꯤꯛꯇꯤ ꯅꯪꯕꯨ ꯉꯥꯏꯔꯤꯕꯅꯦ꯫ ꯅꯪꯉꯣꯟꯗ ꯋꯥ ꯍꯥꯏꯕꯁꯨ ꯏꯀꯥꯏꯖꯕ ꯀꯌꯥ ꯑꯃ ꯂꯩꯕꯅ ꯃꯍꯥꯛ ꯌꯥꯝꯅ ꯋꯥꯅ ꯈꯥꯡꯂꯤꯕꯅꯦ꯫ ꯑꯩꯁꯨ ꯃꯥꯒ ꯃꯇꯝ ꯈꯔꯗꯤ ꯈꯪꯅꯔꯝꯕꯇꯅꯤ꯫ ꯑꯗꯨꯕꯨ ꯅꯪꯒꯤ ꯋꯥꯔꯤ ꯈꯪꯂꯨꯗꯕꯅ ꯑꯩꯅ ꯅꯈꯣꯏ ꯑꯅꯤꯒꯤ ꯃꯔꯛꯇ ꯑꯌꯦꯠꯄ ꯀꯌꯥ ꯑꯃ ꯑꯣꯏꯔꯦ ꯍꯥꯏꯗꯨꯅ ꯁꯩꯇꯝꯅ ꯁꯦꯝꯖꯤꯟ ꯁꯦꯝꯖꯤꯟꯕ ꯋꯥ ꯀꯌꯥ ꯑꯃ ꯍꯥꯏꯔꯛꯄꯗꯒꯤ ꯖꯣꯇꯤꯟ ꯋꯥꯈꯜ ꯑꯃ ꯈꯜꯂꯛꯏ꯫ ꯃꯍꯥꯛ ꯍꯥꯟꯅꯅ ꯔꯣꯖꯤꯒꯤ ꯋꯥꯈꯜꯗ ꯅꯨꯡꯉꯥꯏꯇꯕ ꯀꯌꯥ ꯑꯃꯗꯤ ꯐꯥꯎꯔꯨꯔꯕꯅꯤ꯫ ꯑꯗꯨꯕꯨ ꯃꯃꯥꯟꯅꯕ ꯄ꯭ꯔꯦꯝꯅ ꯐꯖꯅ ꯊꯦꯝꯗꯨꯅ ꯅꯨꯄꯤ ꯑꯃ ꯅꯧꯅ ꯈꯪꯅꯅꯕꯁꯨ ꯊꯧꯔꯥꯡ ꯇꯧꯈ꯭ꯔꯕꯅꯤ꯫ ꯋꯥꯔꯤꯁꯨ ꯈꯔ ꯈꯔ ꯁꯥꯕ ꯍꯧꯈ꯭ꯔꯕꯅꯤ꯫ ꯑꯗꯨꯕꯨ ꯑꯍꯥꯟꯕ ꯅꯨꯡꯁꯤꯈꯤꯕ ꯅꯨꯄꯤ ꯑꯣꯏꯕꯒꯤꯔ ꯈꯪꯗꯦ, ꯑꯗꯨꯝꯅ ꯁꯩꯇꯝꯅ ꯃꯉꯣꯟꯗ ꯋꯥ ꯀꯌꯥ ꯑꯃ ꯍꯥꯏꯔꯛꯄꯗꯒꯤ ꯖꯣꯇꯤꯟ ꯔꯣꯖꯤꯒꯤ ꯋꯥꯈꯜꯗꯤ ꯇꯠꯇꯅ ꯈꯜꯂꯛꯏ꯫ ꯁꯩꯇꯝꯗꯤ ꯃꯉꯣꯟꯗ ꯍꯥꯏꯐꯝ ꯊꯣꯛꯄ ꯋꯥ ꯀꯌꯥ ꯑꯃ ꯍꯥꯏꯔꯝꯂꯒ ꯐꯣꯟ ꯊꯝꯈ꯭ꯔꯦ꯫ ꯐꯣꯟ ꯊꯝꯈ꯭ꯔꯕ ꯃꯇꯨꯡꯗ ꯖꯣꯇꯤꯟ ꯋꯥꯈꯜ ꯀꯌꯥ ꯈꯜꯂꯤ꯫ ꯃꯥꯅ ꯍꯥꯏꯔꯤꯕꯁꯤꯕꯨ ꯇꯁꯦꯡꯅꯃꯛ ꯆꯨꯝꯂꯤꯕ ꯖꯥꯠꯂꯥ? ꯔꯣꯖꯤꯕꯨ ꯍꯧꯖꯤꯛ ꯐꯥꯎꯕ ꯑꯩꯕꯨ ꯉꯥꯏꯔꯤꯕ꯭ꯔꯥ? ꯃꯥꯅ ꯑꯩꯕꯨ ꯈꯜꯂꯤꯕ꯭ꯔꯥꯅꯦ? ꯑꯁꯨꯝꯅ ꯈꯜꯂꯒ ꯃꯊꯪꯒꯤ ꯅꯨꯃꯤꯠ ꯑꯃꯗ ꯖꯣꯇꯤꯟꯅ ꯃꯥꯒꯤ ꯃꯃꯥꯟꯅꯕ ꯄ꯭ꯔꯦꯝꯕꯨ ꯎꯅꯔꯝꯃꯦ꯫ ꯑꯗꯨꯒ ꯁꯩꯇꯝꯅ ꯍꯥꯏꯔꯛꯄ ꯋꯥꯔꯤ ꯈꯨꯗꯤꯡꯃꯛ ꯂꯣꯏꯅ ꯁꯥꯔꯝꯃꯦ, ꯇꯝꯂꯝꯃꯦ꯫ ꯑꯗꯨꯕꯨ ꯄ꯭ꯔꯦꯝꯅꯗꯤ ꯍꯥꯏꯔꯤꯕ ꯇꯝꯂꯤꯕ ꯋꯥꯔꯤꯁꯤꯡ ꯑꯗꯣ ꯑꯃꯠꯇ ꯊꯥꯖꯔꯝꯗꯦ, ꯌꯥꯁꯨ ꯌꯥꯔꯝꯗꯦ꯫ ꯄ꯭ꯔꯦꯝꯅ ꯉꯥꯡꯂꯛꯏ, "ꯏꯇꯥꯎ ꯖꯣꯇꯤꯟ, ꯅꯪꯅ ꯇꯝꯂꯤꯕ ꯄꯥꯎꯁꯤꯡ ꯑꯗꯣ ꯑꯣꯏꯗꯕ ꯉꯥꯛꯇꯅꯤ, ꯃꯤꯅꯝꯕꯅꯤ꯫ ꯁꯩꯇꯝ ꯑꯃꯗꯤ ꯔꯣꯖꯤꯒꯤ ꯃꯔꯝꯗ ꯑꯩ ꯄꯥꯎ ꯀꯌꯥ ꯑꯃ ꯇꯥꯔꯦ꯫ ꯁꯩꯇꯝꯅ ꯅꯪꯉꯣꯟꯗ ꯐꯣꯟ ꯇꯧꯔꯒ ꯍꯥꯏꯔꯤꯕꯗꯣ ꯎꯁꯤꯠꯇ꯭ꯔꯤꯕꯅꯤ꯫ ꯅꯪꯒꯤ ꯅꯑꯣꯡ ꯅꯇꯧ ꯌꯦꯡꯂꯤꯕꯅꯤ꯫ ꯑꯗꯨꯗ ꯅꯪꯅ ꯊꯥꯖꯔꯤꯕꯗꯣ ꯅꯪ ꯌꯥꯝꯅ ꯄꯪꯉꯤ꯫ ꯊꯥꯖꯔꯨꯅꯨ꯫ ꯔꯣꯖꯤꯅ ꯅꯪꯕꯨ ꯈꯟꯕ ꯇꯥꯔꯕꯗꯤ ꯅꯪꯒꯤ ꯅꯝꯕꯔꯗ ꯐꯣꯟ ꯇꯧꯔꯛꯄ ꯌꯥꯏꯅ, ꯄꯥꯎ ꯍꯥꯏꯔꯛꯄ ꯌꯥꯏꯗꯅ꯫ ꯑꯗꯨ ꯐꯥꯎꯕꯗ ꯀꯔꯤꯃꯠꯇ ꯄꯥꯎ ꯍꯥꯏꯔꯛꯇ꯭ꯔꯤꯕꯗꯣ ꯅꯪꯕꯨ ꯈꯟꯗꯕꯒꯤꯅꯤ꯫ ꯑꯁ, ꯅꯪꯁꯤ ꯌꯥꯝꯅ ꯄꯪꯉꯤ꯫ ꯃꯤꯅ ꯁꯥꯟꯅꯕ ꯌꯥꯔꯤꯕ ꯀꯔꯤꯒꯤꯅꯣ?" ꯑꯁꯨꯝꯅ ꯍꯥꯏꯔꯒ ꯄ꯭ꯔꯦꯝꯅ ꯖꯣꯇꯤꯟꯕꯨ ꯆꯩꯔꯝꯃꯦ꯫ ꯖꯣꯇꯤꯟ ꯑꯃ ꯈꯨꯝꯃꯦ, "ꯈꯪꯗꯦ, ꯃꯥꯅ ꯍꯥꯏꯔꯛꯄꯗꯗꯤ ꯔꯣꯖꯤꯒ ꯃꯈꯣꯏ ꯑꯅꯤꯁꯦ ꯃꯇꯝ ꯈꯔ ꯈꯛꯇ ꯈꯪꯅꯔꯝꯕꯅꯤ ꯍꯥꯏ꯫ ꯑꯗꯨꯕꯨ ꯍꯧꯖꯤꯛꯇꯤ ꯑꯩꯒꯤ ꯋꯥꯔꯤ ꯈꯪꯂꯛꯄꯗꯒꯤ ꯃꯍꯥꯛ ꯂꯥꯞꯊꯣꯛꯂꯦ" ꯍꯥꯏꯗꯨꯅ ꯈꯨꯝꯃꯦ꯫ ꯄ꯭ꯔꯦꯝꯅ ꯁꯥꯎꯒꯠꯂꯛꯑꯦ, "ꯑꯗꯨ ꯑꯣꯏꯗꯕ ꯉꯥꯛꯇꯅꯤ ꯍꯥꯏꯕꯅꯦ꯫ ꯃꯥꯅ ꯍꯥꯏꯔꯤꯕꯗꯣ ꯅꯪꯒꯤ ꯅꯑꯣꯡ ꯅꯇꯧ ꯌꯦꯡꯒꯗꯕꯒꯤꯅꯤ꯫ ꯑꯩ ꯍꯥꯏꯒꯦꯁꯦ, ꯔꯣꯖꯤꯒ ꯁꯩꯇꯝꯒꯁꯦ, ꯃꯈꯣꯏ ꯑꯅꯤꯒꯤ ꯃꯔꯤꯁꯦ ꯑꯥ ꯌꯧꯔꯕꯅꯦ꯫ ꯑꯇꯣꯞꯄ ꯑꯈꯪꯕ ꯀꯅꯥꯅꯁꯨ ꯑꯩꯉꯣꯟꯗ ꯍꯥꯏꯔꯛꯂꯕꯅꯦ꯫ ꯅꯠꯇꯦ, ꯅꯪꯕꯨ ꯀꯔꯤꯒꯤꯅꯣ ꯅꯨꯄꯤ ꯏꯔꯩ ꯂꯩꯇꯕꯒꯨꯝꯗꯅ ꯃꯃꯥꯅꯁꯨ ꯌꯥꯗꯕ, ꯑꯗꯨꯒ ꯃꯍꯥꯛ ꯃꯁꯥꯃꯛ ꯐꯥꯎꯕ ꯃꯃꯥꯅ ꯍꯥꯏꯕ ꯏꯟꯗꯨꯅ ꯅꯉꯣꯟꯗꯒꯤ ꯂꯥꯞꯊꯣꯛꯂꯒ ꯑꯇꯣꯞꯄ ꯅꯨꯄꯥ ꯑꯃ ꯀꯣꯏꯔꯁꯤ ꯐꯥꯎꯕꯗ ꯅꯪꯅ ꯃꯥꯕꯨ ꯈꯜꯂꯤꯕ? ꯈꯜꯂꯨꯅꯨ꯫ ꯑꯩꯅ ꯍꯥꯏꯕ, ꯑꯩꯅ ꯁꯦꯝꯕ ꯅꯨꯄꯤ ꯑꯗꯨꯕꯨ ꯅꯪꯕꯨ ꯄꯥꯝꯗꯕ꯭ꯔꯥꯅꯦ?" ꯖꯣꯇꯤꯟꯅ ꯈꯨꯝꯃꯦ, "ꯈꯪꯗꯦ꯫ ꯑꯩ ꯃꯥꯕꯨꯗꯤ ꯀꯥꯎꯊꯣꯛꯅꯕ ꯀꯌꯥꯔꯛ ꯍꯟꯅ ꯍꯣꯠꯅꯈꯤ, ꯑꯗꯨꯕꯨ ꯀꯥꯎꯕ ꯉꯝꯗꯦ꯫ ꯌꯥꯝꯅ ꯀꯨꯏꯅ ꯀꯣꯏꯅꯈꯤꯕ ꯅꯠꯇ꯭ꯔꯕꯁꯨ ꯃꯥ ꯑꯩꯒꯤ ꯃꯔꯤꯗꯣ, ꯅꯨꯃꯤꯠꯇꯨꯒꯤ ꯊꯧꯗꯣꯛꯇꯣ ꯑꯩ ꯑꯗꯨꯝ ꯅꯤꯡꯁꯤꯡꯉꯦ꯫ ꯅꯍꯥꯛꯇꯤ ꯑꯩꯅ ꯆꯦꯠꯅ ꯊꯥꯖꯕ, ꯑꯩꯅ ꯂꯨꯅ ꯈꯟꯖꯕ ꯑꯩꯒꯤ ꯃꯔꯨꯞꯅꯦ꯫ ꯅꯪꯅ ꯑꯩꯒꯤ ꯐꯠꯇꯅꯕ ꯇꯧꯔꯣꯏ ꯍꯥꯏꯕꯗꯤ ꯑꯩ ꯈꯪꯉꯦ꯫ ꯐꯔꯦꯁꯦ, ꯅꯪꯅ ꯍꯥꯏꯕ ꯋꯥꯗꯣ ꯑꯩ ꯌꯥꯔꯒꯦ꯫" ꯖꯣꯇꯤꯟꯒꯤ ꯋꯥꯗꯨ ꯇꯥꯕꯗ ꯄ꯭ꯔꯦꯝ ꯍꯔꯥꯎꯔꯝꯃꯦ꯫ ꯅꯣꯛꯐꯦꯠ ꯇꯧꯅ ꯃꯥꯒꯤ ꯃꯃꯥꯟꯅꯕꯗ ꯑꯁꯨꯝꯅ ꯍꯥꯏꯔꯝꯃꯤ, "ꯏꯇꯥꯎ ꯖꯣꯇꯤꯟ, ꯑꯗꯨꯅꯤ, ꯑꯩꯅ ꯅꯪꯒꯤ ꯐꯠꯇꯅꯕꯗꯤ ꯀꯩꯗꯧꯅꯨꯡꯗ ꯁꯤꯜꯂꯣꯏ꯫ ꯁꯩꯇꯝ ꯍꯥꯏꯔꯤꯕ ꯅꯨꯄꯥꯗꯨꯅ ꯇꯧꯔꯤꯕꯗꯣ ꯆꯥꯡꯌꯦꯡꯅꯤ꯫ ꯅꯈꯣꯏꯒꯤ ꯑꯔꯣꯟꯕ ꯋꯥꯔꯤ ꯀꯔꯤ ꯀꯔꯤ ꯂꯩ ꯍꯥꯏꯕꯗꯣ ꯈꯪꯅꯕ ꯇꯧꯔꯤꯕꯅꯤ꯫ ꯑꯗꯨ ꯅꯠꯇ꯭ꯔꯒ ꯔꯣꯖꯤꯗꯒꯤ ꯃꯥꯅ ꯂꯥꯞꯊꯣꯛꯅꯤꯡꯕꯗꯒꯤ ꯅꯪꯒꯤ ꯋꯥꯔꯤꯁꯤꯡꯁꯤ ꯇꯥꯔꯒ ꯃꯉꯣꯟꯗ ꯃꯔꯥꯜ ꯁꯤꯅꯕ ꯇꯧꯕ ꯑꯣꯏꯔꯝꯕꯁꯨ ꯌꯥꯏ꯫ ꯑꯩꯅ ꯁꯨꯝ ꯄꯥꯎ ꯇꯥꯕꯗ ꯁꯩꯇꯝꯁꯦ ꯑꯇꯣꯞꯄ ꯅꯨꯄꯤ ꯀꯌꯥ ꯑꯃꯁꯨ ꯈꯪꯅꯩ ꯂꯣꯏꯅꯩ ꯍꯥꯏꯕꯒꯤ ꯄꯥꯎꯁꯨ ꯇꯥꯏ꯫ ꯑꯁ, ꯈꯜꯂꯨꯅꯨꯁꯦ꯫ ꯍꯣꯔꯦꯟ ꯅꯨꯡꯊꯤꯟꯗꯣ ꯑꯩꯈꯣꯏ ꯑꯅꯤ ꯆꯠꯂꯨꯁꯤ꯫ ꯁꯟꯙ꯭ꯌꯥꯗꯣ ꯌꯥꯝꯅꯁꯨ ꯆꯝꯃꯤ, ꯌꯥꯝꯅꯁꯨ ꯅꯨꯡꯁꯤ꯫ ꯃꯥꯒꯤ ꯏꯪ ꯇꯞꯆꯕ, ꯃꯥꯒꯤ ꯃꯑꯣꯡ ꯃꯇꯧ ꯑꯗꯨꯕꯨ ꯅꯪꯕꯨ ꯅꯨꯡꯁꯤꯗꯕ꯭ꯔꯥꯅꯦ? ꯍꯣꯏ, ꯃꯈꯣꯏ ꯏꯃꯨꯡꯁꯦ ꯈꯔꯕꯨꯗꯤ ꯂꯥꯏꯔꯦ, ꯋꯥꯁꯨ ꯋꯥꯏ꯫ ꯑꯗꯨꯕꯨ ꯑꯩꯒꯤ ꯋꯥꯈꯜꯗꯗꯤ ꯊꯃꯣꯏ ꯁꯦꯡꯕ ꯅꯨꯄꯤ ꯍꯥꯏꯔꯒꯗꯤ ꯃꯥꯒꯨꯝꯕ ꯅꯨꯄꯤꯗꯤ ꯅꯪ ꯊꯤꯕꯗ ꯋꯥꯔꯒꯅꯤ꯫ ꯑꯗꯣ ꯅꯪꯕꯨ ꯁꯟꯙ꯭ꯌꯥꯒꯤ ꯋꯥꯔꯤ ꯁꯥꯕꯁꯤꯕꯨ ꯏꯅꯨꯡ ꯅꯨꯡꯉꯥꯏꯇꯕ꯭ꯔꯥ? ꯃꯥꯕꯨ ꯀꯌꯥ ꯈꯟꯕ ꯌꯧꯗꯕ꯭ꯔꯥꯕ?" ꯖꯣꯇꯤꯟꯅ ꯈꯨꯝꯃꯤ, "ꯈꯜꯂꯤꯗ, ꯃꯥꯗꯤ ꯌꯥꯝꯅ ꯆꯝꯃꯦ, ꯂꯣꯏꯅꯕꯁꯨ ꯌꯥꯝ ꯅꯨꯡꯉꯥꯏꯒꯅꯤ꯫ ꯑꯗꯨꯕꯨ ꯂꯣꯏꯅꯕ ꯍꯧꯕꯗ ꯉꯥꯏꯔꯤꯕꯅꯤꯅ ꯑꯩꯅ ꯃꯥꯕꯨ ꯐꯖꯅ ꯈꯟꯕ, ꯐꯖꯅ ꯅꯨꯡꯁꯤꯕ ꯍꯥꯏꯕꯗꯨꯗꯤ ꯑꯩ ꯉꯝꯗꯦ꯫" ꯄ꯭ꯔꯦꯝꯅ ꯈꯨꯝꯃꯤ, "ꯑꯗꯨꯒꯤꯗꯤ ꯇꯞꯅ ꯇꯞꯅ ꯄꯨꯜꯂꯒ ꯂꯣꯏꯅꯔꯀꯥꯟꯗ ꯑꯗꯨꯝ ꯅꯨꯡꯁꯤꯔꯛꯀꯗꯕꯅꯦ꯫ ꯈꯪꯗꯦꯁꯦ, ꯃꯥꯒꯤ ꯃꯅꯥꯛꯇ ꯆꯠꯂꯨꯁꯦ꯫ ꯃꯈꯣꯏ ꯂꯝꯁꯦ ꯌꯥꯝꯅꯁꯨ ꯅꯨꯡꯁꯤ꯫ ꯑꯩꯗꯤ ꯃꯈꯣꯏ ꯂꯩꯀꯥꯏꯗꯕꯨ ꯆꯠꯂꯕꯗꯤ ꯄꯨꯛꯅꯤꯡꯒꯥꯁꯦ ꯏꯅꯧꯗ ꯅꯧꯊꯣꯛꯏ꯫" ꯖꯣꯇꯤꯟ ꯑꯃ ꯈꯨꯝꯃꯤ, "ꯑꯦ, ꯀꯩꯅꯣꯅꯦ ꯍꯥꯏꯁꯤꯕꯣ? ꯅꯪꯒꯤꯁꯨ ꯃꯈꯣꯏ ꯂꯩꯀꯥꯏꯗ ꯈꯟꯖꯕ ꯅꯨꯄꯤꯒ ꯂꯩꯕ꯭ꯔꯥꯅꯦ?" ꯄ꯭ꯔꯦꯝꯅ ꯈꯨꯝꯃꯤ, "ꯂꯩꯕ ꯂꯩꯇꯕꯒꯤ ꯋꯥ ꯅꯠꯇꯦꯗ, ꯑꯁꯨꯝ ꯌꯦꯡꯉꯨꯅꯦ, ꯃꯈꯣꯏ ꯂꯩꯀꯥꯏꯗꯣ ꯅꯨꯡꯕꯨ ꯅꯨꯡꯁꯤꯗ꯭ꯔꯥꯅꯦ? ꯃꯈꯣꯏ ꯂꯩꯀꯥꯏꯒꯤ ꯂꯝꯄꯥꯛ ꯃꯆꯥ ꯑꯗꯨꯒꯤ ꯃꯅꯥꯛꯇ ꯄꯨꯈ꯭ꯔꯤ ꯑꯆꯧꯕ ꯑꯃ ꯂꯩꯔꯤꯕ, ꯑꯗꯨꯒꯤ ꯅꯥꯀꯟꯗꯁꯨ ꯍꯩꯕꯣꯡ ꯄꯥꯝꯕꯤ ꯑꯆꯧꯕ ꯑꯃ ꯍꯧꯔꯤꯕꯗꯣ꯫ ꯈꯪꯗꯦ, ꯑꯩꯗꯤ ꯑꯗꯨꯒꯤ ꯃꯅꯥꯛꯇꯕꯨ ꯂꯩꯔꯕꯗꯤ ꯄꯨꯛꯅꯤꯡꯁꯦ ꯁꯩꯔꯦꯡ ꯋꯥꯔꯦꯡ ꯏꯅꯤꯡꯕꯁꯨ ꯀꯌꯥ ꯑꯃ ꯐꯥꯎꯔꯛꯑꯦ꯫" ꯖꯣꯇꯤꯟꯅ ꯈꯨꯝꯃꯤ, "ꯌꯥꯔꯦꯀꯣ, ꯌꯥꯝ ꯄꯛꯇ꯭ꯔꯦ꯫" ꯄ꯭ꯔꯦꯝꯅ ꯈꯨꯝꯃꯤ, "ꯑꯁꯦꯡꯕꯅꯤ, ꯃꯈꯣꯏ ꯂꯩꯀꯥꯏꯗꯣ ꯑꯩ ꯑꯗꯨꯝ ꯆꯠꯅꯤꯡꯉꯤ꯫ ꯍꯣꯔꯦꯟ ꯈꯔ ꯉꯟꯅ ꯆꯠꯁꯤꯀꯣ꯫" ꯖꯣꯇꯤꯟꯅ ꯈꯨꯝꯃꯤ, "ꯎꯝ, ꯆꯠꯁꯤ ꯌꯥꯏ꯫" ꯑꯁꯨꯝꯅ ꯍꯥꯏꯅꯔꯒ ꯄ꯭ꯔꯦꯝ ꯑꯃꯗꯤ ꯖꯣꯇꯤꯟ ꯅꯨꯡꯊꯤꯜ ꯅꯨꯃꯤꯗꯥꯡ ꯋꯥꯏꯔꯝꯒꯤ ꯃꯇꯝꯗ ꯁꯟꯙ꯭ꯌꯥ ꯈꯣꯏꯒꯤ ꯂꯩꯀꯥꯏꯗ ꯃꯈꯣꯏ ꯑꯅꯤ ꯀꯣꯏꯊꯣꯔꯛꯑꯦ꯫ ꯁꯟꯙ꯭ꯌꯥꯗꯤ ꯌꯥꯝꯅ ꯆꯝꯃꯤ꯫ ꯃꯤꯉꯣꯟꯗ ꯋꯥ ꯍꯥꯏꯕ ꯀꯩꯗꯧꯕꯁꯨ ꯌꯥꯝꯅ ꯆꯝꯅ ꯆꯝꯅ ꯐꯖꯅ ꯉꯥꯡꯉꯤ꯫ ꯃꯤꯉꯣꯟꯗ ꯀꯔꯤ ꯍꯥꯏꯒꯅꯤ, ꯑꯩꯅ ꯁꯤ ꯍꯥꯏꯔꯒ ꯃꯤꯅ ꯀꯔꯤ ꯈꯟꯒꯅꯤ ꯍꯥꯏꯕꯁꯨ ꯐꯖꯅ ꯈꯪꯉꯤ꯫ ꯂꯥꯏꯔꯕ, ꯄꯩꯁꯥ ꯄꯥꯏꯖꯗꯕ ꯏꯃꯨꯡꯒꯤ ꯃꯤ ꯑꯣꯏꯔꯕꯁꯨ ꯃꯥꯒꯤ ꯃꯑꯣꯡ ꯃꯇꯧ, ꯏꯪ ꯇꯞꯆꯕ ꯀꯌꯥ ꯑꯁꯤꯅꯗꯤ ꯖꯣꯇꯤꯟꯒꯤ ꯊꯃꯣꯏꯕꯨ ꯅꯣꯡꯃ ꯅꯣꯡꯃꯒꯤ ꯑꯁꯨꯝ ꯍꯨꯕꯒꯨꯝ ꯇꯧꯔꯤ꯫ ꯑꯍꯥꯟꯕꯗ ꯃꯥꯕꯨ ꯖꯣꯇꯤꯟꯅ ꯊꯣꯏꯅ ꯍꯦꯟꯅ ꯈꯜꯂꯨꯗ꯭ꯔꯕꯁꯨ, ꯍꯧꯖꯤꯛꯇꯤ ꯇꯣꯏꯅ ꯇꯣꯏꯅ ꯃꯥꯒꯤ ꯃꯅꯥꯛꯇ ꯂꯥꯛꯄꯗ ꯁꯟꯙ꯭ꯌꯥꯒꯤ ꯏꯆꯝ ꯆꯝꯕ ꯃꯥꯒꯤ ꯃꯑꯣꯡ ꯃꯇꯧ ꯀꯌꯥ ꯑꯁꯤꯅ ꯖꯣꯇꯤꯟ ꯁꯟꯙ꯭ꯌꯥꯕꯨ ꯅꯨꯡꯁꯤꯕꯗꯤ ꯅꯣꯡꯃ ꯅꯣꯡꯃꯒꯤ ꯑꯁꯨꯝ ꯍꯦꯜꯂꯛꯑꯦ꯫ ꯁꯟꯙ꯭ꯌꯥꯁꯨ ꯅꯨꯄꯥ ꯈꯪꯅꯕ ꯇꯜꯂꯦ ꯍꯥꯏꯗꯨꯅ ꯑꯍꯥꯟꯕꯗꯗꯤ ꯖꯣꯇꯤꯟꯕꯨ ꯌꯥꯈꯤꯕ ꯅꯠꯇꯦ꯫ ꯑꯗꯨꯕꯨ ꯄ꯭ꯔꯦꯝꯅ ꯐꯖꯅ ꯊꯦꯝꯂꯗꯨꯅ ꯉꯔꯪ ꯉꯔꯪ ꯉꯥꯡꯕꯗꯒꯤ ꯁꯟꯙ꯭ꯌꯥ ꯌꯥꯔꯛꯈꯤꯕꯅꯤ꯫ ꯃꯍꯥꯛꯁꯨ ꯄ꯭ꯔꯦꯝꯒꯤ ꯃꯥꯏ ꯉꯥꯛꯄ ꯑꯣꯏꯅ ꯃꯇꯝ ꯈꯔꯗꯃꯛ ꯊꯦꯝꯂꯗꯨꯅ ꯈꯪꯅꯒꯦ ꯍꯥꯏꯗꯨꯅ ꯈꯜꯂꯨꯕꯅꯤ꯫ ꯖꯣꯇꯤꯟꯒꯤ ꯑꯋꯥꯕ ꯋꯥꯔꯤꯁꯤꯡꯗꯤ ꯄ꯭ꯔꯦꯝꯅ ꯁꯟꯙ꯭ꯌꯥꯗ ꯁꯥꯗꯨꯅ ꯁꯟꯙ꯭ꯌꯥ ꯂꯣꯏꯅ ꯇꯥꯔꯕꯅꯤ, ꯈꯪꯂꯕꯅꯤ꯫ ꯅꯨꯄꯤ ꯈꯪꯅꯕꯗ ꯉꯥꯏꯔꯤꯉꯩ ꯅꯨꯄꯤꯗꯨꯅ ꯃꯤꯔꯥꯏꯕꯤꯔꯝꯕꯒꯤ ꯋꯥꯔꯤ ꯀꯌꯥ ꯑꯃ ꯄ꯭ꯔꯦꯝꯅ ꯁꯥꯈꯤꯕꯗꯨꯅ ꯁꯟꯙ꯭ꯌꯥꯅꯁꯨ ꯖꯣꯇꯤꯟꯒꯤ ꯑꯋꯥꯕꯁꯤꯡ ꯑꯗꯣ ꯈꯔꯗꯪ ꯑꯣꯏꯔꯕꯁꯨ ꯐꯥꯊꯅꯕ ꯍꯥꯏꯗꯨꯅ ꯑꯗꯨꯝ ꯈꯪꯅꯔꯝꯃꯤ꯫ ꯑꯗꯨꯕꯨ ꯅꯨꯡꯁꯤꯕꯗ ꯐꯥꯒꯤ ꯇꯧꯕ ꯌꯥꯕ꯭ꯔꯥ? ꯃꯇꯝ ꯈꯔꯗꯃꯛ ꯈꯪꯅꯕꯒꯤꯅ ꯍꯥꯏꯗꯨꯅ ꯈꯪꯅꯕ ꯌꯥꯕ꯭ꯔꯥꯅꯦ? ꯑꯣꯏꯗꯕ ꯋꯥꯅꯤ꯫ ꯅꯣꯡꯃ ꯅꯣꯡꯃꯒꯤ ꯋꯥꯔꯤ ꯁꯥꯟꯅꯕ, ꯂꯣꯏꯅꯕ ꯀꯌꯥ ꯑꯃ ꯇꯧꯔꯛꯄꯗꯨꯅ ꯉꯁꯤꯗꯤ ꯁꯟꯙ꯭ꯌꯥꯁꯨ ꯖꯣꯇꯤꯟꯕꯨ ꯊꯃꯣꯏ ꯁꯦꯡꯅ ꯅꯨꯡꯁꯤꯕ, ꯃꯥꯒ ꯋꯥꯔꯤ ꯁꯥꯗ꯭ꯔꯕꯗꯤ ꯂꯩꯕ ꯉꯝꯗꯕꯒꯤ ꯃꯑꯣꯡ ꯀꯌꯥ ꯑꯃ ꯑꯗꯨꯝ ꯇꯧꯔꯛꯑꯦ꯫ ꯑꯗꯨꯒ ꯑꯃꯨꯛꯁꯨ ꯖꯣꯇꯤꯟꯁꯨꯅꯤ꯫ ꯁꯟꯙ꯭ꯌꯥꯕꯨ ꯅꯨꯡꯁꯤꯕ ꯍꯦꯟꯈꯤꯕꯅ ꯃꯥꯒꯤ ꯂꯩꯀꯥꯏꯗ ꯃꯍꯥꯛ ꯇꯣꯏꯅ ꯂꯥꯛꯑꯦ꯫ ꯍꯥꯟꯅꯗꯤ ꯃꯃꯥꯟꯅꯕ ꯄ꯭ꯔꯦꯝꯅ ꯆꯠꯂꯨꯁꯤ ꯆꯠꯂꯨꯁꯤ ꯍꯥꯏꯗꯨꯅ ꯉꯪꯗꯨꯅ ꯂꯥꯛꯄꯅꯤ꯫ ꯑꯗꯨꯕꯨ ꯍꯧꯖꯤꯛꯅ ꯑꯃꯨꯛ ꯖꯣꯇꯤꯟꯅ ꯍꯟꯗꯨꯅ ꯉꯔꯪ ꯉꯔꯪ ꯉꯪꯗꯨꯅ ꯑꯗꯨꯝ ꯂꯥꯛꯑꯦ꯫ ꯑꯁꯨꯝꯅ ꯊꯃꯣꯏ ꯑꯅꯤ ꯑꯁꯦ ꯍꯧꯖꯤꯛꯇꯤ ꯇꯞꯅ ꯇꯞꯅ ꯅꯨꯡꯁꯤꯕꯒꯤ ꯏꯆꯦꯜ ꯑꯃꯗ ꯑꯗꯨꯝ ꯇꯥꯎꯊꯔꯛꯂꯦ꯫ ꯑꯁꯣꯝꯗꯅ ꯀꯝꯗꯧꯔꯤ? ꯔꯣꯖꯤ ꯑꯃꯗꯤ ꯁꯩꯇꯝ, ꯃꯈꯣꯏ ꯑꯅꯤꯒꯤ ꯅꯨꯡꯁꯤꯅꯕꯒꯤ ꯂꯝꯕꯤꯗꯤ ꯇꯞꯅ ꯇꯞꯅ ꯃꯔꯥꯏ ꯆꯥꯏꯊꯕ, ꯈꯠꯅ ꯆꯩꯅꯕ, ꯁꯥꯎꯅꯕ ꯀꯌꯥ ꯑꯃ ꯑꯗꯨꯝ ꯇꯧꯔꯦ꯫ ꯍꯥꯟꯅꯗꯤ ꯁꯩꯇꯝꯅ ꯃꯉꯣꯟꯗ ꯋꯥ ꯀꯌꯥ ꯑꯃ ꯂꯣꯠꯂꯒ ꯅꯨꯄꯤ ꯑꯇꯣꯞꯄ ꯀꯣꯏꯗꯦ ꯍꯥꯏꯗꯨꯅ ꯆꯦꯜꯂꯝꯂꯕꯁꯨ, ꯍꯧꯖꯤꯛꯇꯤ ꯃꯥꯅ ꯑꯔꯣꯟꯕ ꯇꯧꯔꯤꯕꯁꯤꯡ ꯑꯗꯣ ꯔꯣꯖꯤꯅ ꯂꯣꯏꯅ ꯈꯪꯂꯛꯈꯤ꯫ ꯎꯅꯁꯦ ꯍꯥꯏꯗꯨꯅ ꯃꯇꯝ ꯊꯥꯅꯈꯤꯕꯁꯨ ꯁꯩꯇꯝ ꯎꯅꯕ ꯂꯥꯛꯈꯤꯗꯦ꯫ ꯅꯨꯃꯤꯠꯇꯨ ꯁꯣꯏꯈ꯭ꯔꯕꯁꯨ ꯔꯣꯖꯤ ꯃꯊꯪꯒꯤ ꯅꯨꯃꯤꯠ ꯑꯃꯗ ꯑꯃꯨꯛꯀ ꯎꯅꯁꯦ ꯍꯥꯏꯗꯨꯅ ꯍꯥꯏꯈꯤ꯫ ꯑꯗꯨꯗꯁꯨ ꯊꯕꯛ ꯑꯃ ꯆꯠꯂꯨꯏ, ꯑꯗꯨ ꯇꯧꯔꯦ, ꯑꯗꯥ ꯇꯧꯔꯦ ꯍꯥꯏꯖꯤꯜꯂꯒ ꯁꯩꯇꯝ ꯂꯥꯛꯇꯅꯕ ꯇꯠꯇꯅ ꯍꯣꯠꯅꯈꯤ꯫ ꯔꯣꯖꯤ ꯀꯔꯤ ꯇꯧꯒꯅꯤ? ꯈꯥꯡꯕ ꯉꯝꯗꯕ, ꯄꯦꯟꯗꯕ ꯀꯌꯥ ꯑꯃꯗꯤ ꯑꯁꯨꯝ ꯐꯥꯎꯔꯛꯑꯦ꯫ ꯃꯈꯣꯏ ꯑꯅꯤꯒꯤ ꯑꯔꯣꯟꯕ ꯊꯧꯗꯣꯛꯁꯤꯡ ꯑꯗꯨꯗꯤ ꯀꯅꯥꯗꯕꯨ ꯍꯥꯏꯒꯅꯤ, ꯀꯅꯥꯗꯕꯨ ꯇꯝꯒꯅꯤ? ꯇꯝꯐꯝꯁꯨ ꯂꯩꯇ, ꯋꯥꯀꯠꯐꯝꯁꯨ ꯂꯩꯇ꯫ ꯔꯣꯖꯤ ꯌꯥꯝꯅ ꯋꯥꯈꯤ꯫ ꯃꯃꯥꯗꯕꯨꯗꯤ ꯅꯈꯣꯏꯅꯅ ꯋꯥꯔꯤ ꯀꯌꯥ ꯑꯃ ꯇꯝꯈꯤ, ꯍꯥꯏꯈꯤ꯫ ꯃꯃꯥꯅꯁꯨ ꯁꯩꯇꯝꯗ ꯐꯣꯟ ꯇꯧꯔꯛꯑꯦ꯫ ꯑꯗꯨꯕꯨ ꯁꯩꯇꯝꯗꯤ ꯃꯃꯥꯅ ꯐꯣꯟ ꯇꯧꯔꯛꯂꯕꯁꯨ ꯀꯌꯥ ꯊꯣꯏꯅ ꯄꯥꯏꯗꯦ꯫ ꯐꯣꯟ ꯄꯥꯏꯈꯠꯄ ꯇꯥꯔꯕꯁꯨ ꯃꯍꯥꯛ ꯀꯩꯁꯨꯝ ꯇꯧꯗꯦ, ꯊꯕꯛ ꯆꯤꯟꯕꯒꯤ ꯂꯥꯛꯇꯕꯅꯤ ꯍꯥꯏꯗꯨꯅ ꯑꯗꯨꯝ ꯈꯨꯝꯃꯦ꯫ ꯔꯣꯖꯤꯒꯤ ꯃꯃꯥꯁꯨ ꯀꯔꯤ ꯍꯥꯏꯔꯨꯅꯤ? ꯃꯆꯥꯅꯨꯄꯤꯅ ꯀꯣꯏꯅꯕ ꯅꯨꯄꯥꯅꯤ, ꯃꯥꯅ ꯍꯦꯟꯅ ꯊꯋꯥꯏ ꯌꯥꯎꯔꯨꯕ ꯌꯥꯕ ꯅꯠꯇꯦ꯫ ꯃꯆꯥꯅꯨꯄꯤꯒꯤ ꯅꯨꯡꯉꯥꯏꯇꯕ ꯀꯌꯥ ꯑꯗꯨꯕꯨꯗꯤ ꯃꯃꯥꯅ ꯊꯦꯝꯃꯤ꯫ ꯑꯗꯨꯕꯨ ꯊꯦꯝꯃꯤ ꯍꯥꯏꯕꯗꯨ ꯃꯉꯥꯏ꯫ ꯔꯣꯖꯤꯅ ꯍꯦꯟꯅ ꯋꯥꯔꯤꯕ, ꯃꯥꯅ ꯍꯦꯟꯅ ꯆꯥꯛꯂꯤꯕꯅ ꯁꯩꯇꯝꯅ ꯃꯍꯥꯛꯄꯨ ꯈꯨꯗꯨꯝ ꯆꯟꯈꯤꯕꯁꯤꯅꯤ꯫ ꯑꯗꯨꯒ ꯍꯧꯖꯤꯛꯅ ꯑꯃꯨꯛ ꯃꯉꯣꯟꯗꯒꯤ ꯂꯥꯞꯊꯣꯛꯅꯕ ꯇꯠꯇꯅ ꯇꯧꯔꯛꯄꯁꯤꯅ ꯔꯣꯖꯤ ꯌꯥꯝꯅ ꯋꯥꯕꯅꯦ꯫ ꯑꯁꯨꯝꯅ ꯅꯣꯡꯃ ꯅꯣꯡꯃꯒꯤ ꯃꯈꯣꯏ ꯑꯅꯤ ꯈꯠꯅꯕ ꯆꯩꯅꯕ, ꯃꯔꯩ ꯌꯦꯠꯅꯕ ꯀꯌꯥ ꯑꯃ ꯇꯧꯔꯛꯄꯗꯨꯅ ꯅꯣꯡꯃꯗꯤ ꯁꯩꯇꯝꯁꯨ ꯔꯣꯖꯤꯗ ꯑꯁꯨꯝꯅ ꯍꯥꯏꯔꯛꯈꯤ, "ꯔꯣꯖꯤ, ꯅꯪꯁꯦ ꯂꯣꯏꯅꯕ ꯋꯥꯔꯤ ꯁꯥꯟꯅꯕ ꯃꯇꯝꯗ ꯃꯔꯩ ꯌꯥꯝꯅ ꯌꯦꯠꯂꯦ꯫ ꯑꯩꯅ ꯄꯥꯝꯗꯕ ꯊꯕꯛ ꯀꯌꯥ ꯑꯃ ꯑꯗꯨꯝ ꯇꯧꯏ꯫ ꯑꯩꯗꯤ ꯅꯨꯄꯤꯅ ꯃꯔꯩ ꯌꯦꯠꯄ, ꯑꯩꯉꯣꯟꯗ ꯋꯥ ꯍꯪꯒꯠ ꯉꯥꯡꯕꯁꯦ ꯑꯩ ꯀꯌꯥ ꯀꯟꯅ ꯄꯥꯝꯗꯦ꯫ ꯑꯗꯨꯅ ꯍꯧꯖꯤꯛꯇꯤ ꯅꯪꯁꯨ ꯅꯪꯒ ꯋꯥꯈꯜ ꯃꯥꯟꯅꯕ, ꯅꯪꯒ ꯋꯥꯈꯜ ꯆꯥꯟꯅꯕ ꯅꯨꯄꯥ ꯑꯃ ꯊꯤꯈꯤꯕꯗ ꯑꯩ ꯅꯪꯉꯣꯟꯗ ꯀꯩꯁꯨꯝ ꯍꯥꯏꯔꯣꯏ꯫ ꯑꯩꯁꯨ ꯑꯩꯒ ꯋꯥꯈꯜ ꯃꯥꯟꯅꯕ ꯅꯨꯄꯤ ꯑꯃ ꯊꯦꯡꯅꯔꯦ꯫" ꯋꯥꯍꯩꯁꯦ ꯍꯥꯏꯔꯛꯄꯗ ꯔꯣꯖꯤ ꯌꯥꯝꯅ ꯁꯥꯎꯈꯤ꯫ "ꯀꯩꯅꯣ ꯅꯪ ꯍꯥꯏꯗꯨꯕꯣ? ꯑꯗꯨꯕꯨ ꯍꯦꯛꯇ ꯑꯣꯏꯕ ꯌꯥꯕ꯭ꯔꯥꯅꯦ? ꯅꯪ ꯑꯩꯒꯤ ꯃꯔꯤ ꯑꯁꯤꯕꯨ ꯐꯥꯒꯤꯔꯥ? ꯑꯁꯤꯕꯨ ꯐꯥꯒꯤꯔꯕ?" ꯁꯩꯇꯝꯅ ꯈꯨꯝꯃꯤ, "ꯃꯁꯤꯗꯤ ꯑꯦꯛꯁꯤꯗꯦꯟꯅꯤ꯫ ꯃꯁꯤꯗ ꯊꯣꯏꯅ ꯍꯦꯟꯅꯁꯨ ꯈꯟꯐꯝ ꯊꯣꯛꯇꯦ꯫ ꯑꯁꯤꯒꯤꯁꯨ ꯃꯊꯛꯇ ꯅꯪꯗꯤ ꯑꯩꯒꯤ ꯑꯍꯥꯟꯕ ꯅꯨꯡꯁꯤꯅꯕ ꯅꯨꯄꯤꯁꯨ ꯅꯠꯇꯦ꯫ ꯑꯩꯒꯤ ꯃꯃꯥꯡꯗ ꯅꯍꯥꯛꯇꯤ ꯑꯇꯣꯞꯄ ꯅꯨꯄꯥ ꯀꯌꯥ ꯑꯃ ꯀꯣꯏꯅꯔꯝꯃꯤ꯫ ꯖꯣꯇꯤꯟ ꯅꯠꯇꯕ ꯑꯇꯣꯞꯄ ꯅꯨꯄꯥꯁꯨ ꯅꯪ ꯀꯣꯏꯅꯔꯝꯒꯅꯤ꯫ ꯃꯈꯣꯏꯒ ꯅꯨꯡꯁꯤꯅꯔꯤꯉꯩ, ꯃꯈꯣꯏꯒ ꯀꯣꯏꯅꯔꯤꯉꯩ ꯀꯔꯤ ꯀꯔꯤ ꯇꯧꯒꯦ ꯍꯥꯏꯕꯁꯨ ꯑꯩꯅ ꯈꯪꯕ ꯅꯠꯇꯦ꯫ ꯑꯗꯨꯅ ꯑꯩꯉꯣꯟꯗ ꯈꯛꯇ ꯏꯔꯥꯟ ꯁꯤꯕꯁꯨ ꯌꯥꯔꯣꯏ꯫ ꯃꯈꯣꯏꯒ ꯅꯪꯒ ꯈꯪꯅꯔꯤꯉꯩ ꯑꯩꯉꯣꯟꯗꯒꯤ ꯍꯦꯟꯕ ꯁꯥꯊꯤ ꯁꯥꯊꯤꯕ ꯊꯧꯗꯣꯛ ꯀꯌꯥ ꯑꯃꯁꯨ ꯅꯪꯅ ꯇꯧꯔꯝꯕꯁꯨ ꯌꯥꯏ꯫ ꯃꯈꯣꯏꯗꯁꯨ ꯅꯪꯅ ꯅꯪꯒꯤ ꯊꯃꯣꯏꯗꯣ ꯄꯤꯔꯝꯕꯁꯨ ꯌꯥꯏ꯫ ꯑꯩꯅ ꯎꯕ ꯅꯠꯇꯦ꯫ ꯃꯁꯤꯗꯤ ꯑꯔꯣꯟꯕ ꯊꯕꯛꯅꯤ, ꯑꯃꯝꯕ ꯋꯥꯔꯤꯅꯤ꯫ ꯑꯗꯨꯅ ꯈꯪꯅꯕ ꯅꯨꯡꯁꯤꯅꯕ ꯃꯇꯝꯗ ꯑꯁꯨꯝꯅ ꯇꯧꯈꯤꯕꯒꯤꯗꯃꯛ ꯅꯪ ꯑꯩꯉꯣꯟꯗ ꯁꯥꯎꯒꯅꯨ, ꯋꯥꯔꯧꯒꯅꯨ꯫ ꯌꯨꯝ ꯄꯥꯟꯕ ꯍꯥꯏꯕꯁꯦ ꯄꯨꯟꯁꯤ ꯆꯨꯞꯄ ꯂꯩꯃꯤꯟꯅꯒꯗꯕꯅꯤ꯫ ꯑꯗꯨꯕꯨ ꯅꯪꯒꯤ ꯅꯑꯣꯡ ꯅꯇꯧ ꯑꯃꯗꯤ ꯇꯁꯦꯡꯅ ꯍꯥꯏꯔꯕꯗ ꯅꯪꯒꯤ ꯅꯃꯥꯒꯤ ꯅꯑꯣꯡ ꯅꯇꯧ ꯑꯁꯦ ꯑꯩ ꯄꯥꯝꯗꯦ꯫ ꯑꯗꯨꯅ ꯅꯪ ꯑꯇꯣꯞꯄ ꯅꯨꯄꯥ ꯑꯃ ꯌꯦꯡꯂꯣ꯫ ꯑꯩꯈꯣꯏ ꯑꯅꯤꯒꯤ ꯊꯧꯗꯣꯛꯇꯨꯒꯤ ꯃꯔꯝꯗ ꯅꯪꯅ ꯀꯦꯁ ꯇꯧꯔꯛꯄ ꯇꯥꯔꯕꯁꯨ ꯀꯩꯁꯨ ꯎꯄꯥꯏ ꯂꯩꯔꯣꯏ꯫ ꯄꯥꯈꯪ ꯂꯩꯁꯥ ꯍꯥꯏꯕꯁꯤꯗꯤ ꯑꯁꯤ ꯉꯥꯛꯇꯅꯤ꯫ ꯑꯩꯅ ꯍꯥꯏꯔꯤꯕꯁꯦ ꯅꯪ ꯒ꯭ꯌꯥꯟ ꯇꯥꯔꯣ, ꯋꯥꯈꯜ ꯃꯨꯟꯅ ꯈꯜꯂꯣ꯫ ꯑꯁꯤ ꯅꯠꯇꯗꯅ ꯅꯪꯅ ꯑꯩꯉꯣꯟꯗ ꯍꯦꯟꯖꯤꯜꯂꯛꯄ ꯇꯥꯔꯕ, ꯋꯥ ꯀꯌꯥ ꯑꯃ ꯍꯥꯏꯔꯛꯄ ꯇꯥꯔꯕꯗꯤ ꯑꯩ ꯅꯨꯄꯤ ꯆꯦꯟꯒꯅꯤ꯫ ꯋꯥꯍꯩꯁꯦ ꯍꯥꯏꯔꯛꯄꯗ ꯔꯣꯖꯤ ꯌꯥꯝꯅ ꯋꯥꯖꯔꯝꯃꯤ, ꯄꯥꯈꯠꯆꯔꯝꯃꯤ꯫ ꯔꯣꯖꯤꯅ ꯈꯨꯝꯃꯤ, "ꯅꯪ ꯑꯗꯨꯝꯅ ꯍꯥꯏꯒꯅꯨ꯫ ꯀꯩꯅꯣ ꯅꯪꯅ ꯈꯜꯂꯤꯗꯨꯕꯣ? ꯑꯩꯕꯨ ꯅꯣꯡꯃꯇ ꯅꯪꯅ ꯍꯥꯏꯕꯗ ꯌꯥꯗꯕ ꯌꯥꯎꯕ꯭ꯔꯥ? ꯅꯪꯉꯣꯟꯗ ꯑꯩꯅ ꯀꯔꯤ ꯀꯔꯤ ꯍꯥꯏꯈ꯭ꯔꯒꯦ? ꯀꯔꯤ ꯈꯨꯝꯈ꯭ꯔꯒꯦ? ꯑꯩꯅ ꯍꯥꯏꯈꯤꯕ, ꯑꯩꯅ ꯋꯥ ꯀꯟꯅ ꯉꯥꯡꯕ ꯇꯥꯔꯕꯁꯨ ꯅꯍꯥꯛ ꯑꯩꯕꯨ ꯉꯥꯛꯄꯤꯌꯨ꯫ ꯑꯩꯈꯣꯏ ꯑꯅꯤꯒꯤ ꯃꯔꯤꯁꯦ ꯅꯪ ꯈꯪꯂꯤꯕ ꯅꯠꯇ꯭ꯔꯥ? ꯑꯩ ꯅꯪꯒ ꯂꯥꯞꯅꯕ ꯉꯝꯂꯣꯏꯌꯦ, ꯀꯥꯏꯅꯕ ꯉꯝꯂꯣꯏ꯫ ꯑꯗꯨꯝꯅ ꯇꯧꯕꯤꯒꯅꯨ꯫" ꯑꯁꯨꯝꯅ ꯔꯣꯖꯤꯅ ꯁꯩꯇꯝꯗ ꯐꯖꯅ ꯅꯣꯟꯖꯔꯒ ꯋꯥ ꯀꯌꯥ ꯑꯃ ꯍꯥꯏꯖꯩ꯫ ꯑꯗꯨꯕꯨ ꯁꯩꯇꯝꯅꯗꯤ ꯀꯔꯤꯃꯠꯇ ꯇꯥꯕꯤꯗ꯭ꯔꯦ꯫ ꯁꯩꯗꯝꯅ ꯑꯃꯨꯛꯀꯁꯨ ꯑꯁꯨꯝꯅ ꯍꯥꯏꯔꯦ, "ꯅꯍꯥꯛꯅ ꯑꯩꯕꯨ ꯅꯨꯡꯁꯤꯔꯤꯕ, ꯑꯩꯒ ꯈꯪꯅꯔꯤꯕꯁꯦ ꯅꯪꯒꯤ ꯑꯍꯥꯟꯕ ꯅꯨꯄꯥ ꯑꯣꯏꯔꯝꯕ ꯇꯥꯔꯕꯗꯤ ꯑꯩꯅ ꯅꯪꯕꯨ ꯍꯦꯟꯅ ꯈꯜꯂꯝꯒꯗꯕꯅꯤ꯫ ꯑꯗꯨꯕꯨ ꯅꯪꯗꯤ ꯑꯩꯒꯤ ꯃꯃꯥꯡꯗ ꯑꯇꯣꯞꯄ ꯅꯨꯄꯥ ꯀꯌꯥ ꯑꯃ ꯈꯪꯅꯩ, ꯂꯣꯏꯅꯔꯝꯃꯤ꯫ ꯑꯗꯨꯒ ꯅꯈꯣꯏ ꯅꯃꯥꯒꯤ ꯅꯣꯡ ꯅꯇꯧ ꯑꯁꯤꯅ ꯅꯪ ꯀꯅꯥꯅꯣ ꯍꯥꯏꯕꯁꯦ ꯑꯩꯅ ꯃꯁꯛ ꯃꯨꯟꯅ ꯈꯪꯉꯤ꯫ ꯅꯍꯥꯛ ꯀꯥ ꯍꯦꯟꯅ ꯃꯊꯣꯡ ꯆꯥꯕ ꯅꯨꯄꯤꯗꯤ ꯑꯣꯏꯒꯅꯤ ꯍꯥꯏꯕꯁꯦ ꯑꯩꯅ ꯊꯥꯖꯗꯦ꯫ ꯌꯥꯔꯦ, ꯉꯁꯤꯒꯤ ꯃꯇꯨꯡꯗꯒꯤꯗꯤ ꯅꯪ ꯑꯩꯉꯣꯟꯗ ꯄꯥꯎ ꯐꯥꯎꯔꯛꯂꯒꯅꯨ꯫" ꯑꯁꯨꯝꯅ ꯁꯩꯗꯝꯅ ꯔꯣꯖꯤꯕꯨ ꯌꯥꯝꯅ ꯊꯤꯅ ꯉꯥꯡꯂꯝꯂꯒ ꯅꯨꯃꯤꯠꯇꯨꯒꯤ ꯃꯇꯨꯡꯗꯒꯤꯗꯤ ꯄꯥꯎ ꯐꯥꯎꯈꯤꯗꯦ꯫ ꯔꯣꯖꯤꯅ ꯃꯉꯣꯟꯗ ꯄꯥꯎ ꯀꯌꯥꯔꯛ ꯐꯥꯎꯅꯕ ꯍꯣꯠꯅꯖꯩ, ꯑꯗꯨꯕꯨ ꯐꯣꯟ ꯇꯧꯔꯕꯁꯨ ꯐꯣꯟ ꯀꯛꯊꯠꯂꯤ, ꯑꯣꯛꯈꯠꯂꯛꯇꯦ꯫ ꯃꯥꯒꯤ ꯅꯝꯕꯔꯕꯨꯗꯤ ꯕ꯭ꯂꯣꯛ ꯄꯤꯗ꯭ꯔꯕꯁꯨ ꯃꯇꯝ ꯑꯌꯥꯝꯕꯗ ꯃꯍꯥꯛ ꯐꯣꯟ ꯄꯥꯏꯈꯤꯗꯦ꯫ ꯔꯣꯖꯤꯗꯤ ꯀꯞꯂ ꯀꯞꯂꯒ ꯑꯗꯨꯝ ꯂꯩꯈꯤ꯫ ꯃꯃꯥꯗꯁꯨ ꯀꯔꯤ ꯍꯥꯏꯅ ꯄꯥꯎ ꯇꯝꯒꯅꯤ, ꯀꯔꯤ ꯍꯥꯏꯅ ꯍꯥꯏꯔꯨꯅꯤ? ꯃꯥꯒꯤ ꯑꯔꯣꯟꯕꯁꯤꯡ ꯑꯗꯨꯕꯨ ꯇꯝꯕ ꯇꯥꯔꯤꯕ꯭ꯔꯥ? ꯃꯃꯥꯟꯅꯕꯤꯁꯤꯡꯗꯁꯨ ꯀꯔꯤ ꯋꯥꯔꯤ ꯂꯤꯔꯨꯅꯤ? ꯂꯤꯐꯝ ꯈꯪꯗ ꯈꯪꯗ ꯀꯔꯤ ꯇꯧꯒꯅꯤ? ꯑꯩꯕꯨ ꯀꯔꯤ ꯇꯧꯁꯤꯒꯦ ꯍꯥꯏꯗꯨꯅ ꯑꯗꯨꯝ ꯈꯜꯂꯦ꯫ ꯑꯩ ꯃꯥꯒꯤ ꯃꯅꯥꯛꯇ ꯆꯠꯂꯁꯤꯔꯥ? ꯑꯩꯕꯨ ꯃꯉꯣꯟꯗ ꯆꯦꯜꯂꯁꯤꯔꯥ ꯍꯥꯏꯗꯨꯅꯁꯨ ꯑꯃꯨꯛꯁꯨ ꯈꯜꯂꯦ꯫ ꯑꯗꯨꯕꯨ ꯋꯥꯈꯟꯗ ꯈꯟꯕꯅꯦ, ꯊꯕꯛ ꯑꯣꯏꯅ ꯄꯥꯡꯊꯣꯛꯄꯗꯤ ꯑꯃꯠꯇ ꯉꯝꯈꯤꯗꯦ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫ ꯃꯊꯪꯒꯤ ꯇꯥꯡꯀꯛꯁꯤꯡꯗ ꯔꯣꯖꯤꯅ ꯁꯩꯇꯝꯗ ꯆꯩꯕꯗꯤ ꯉꯝꯗ, ꯉꯥꯡꯕꯗꯤ ꯉꯝꯗ, ꯊꯧꯅꯥ ꯄꯨꯊꯣꯛꯄꯗꯤ ꯉꯝꯖꯗ, ꯖꯣꯇꯤꯟꯒꯤ ꯄꯨꯟꯁꯤꯗ ꯑꯣꯏꯅ ꯀꯔꯤ ꯑꯀꯥꯏꯕ ꯂꯥꯛꯈꯤꯕ ꯍꯥꯏꯕꯗꯣ ꯃꯌꯥꯝ ꯄꯨꯟꯅ ꯇꯥꯃꯤꯟꯅꯔꯁꯤ꯫